ꯁꯤꯃꯥꯅ, "ꯄꯤꯕꯥꯔꯦꯜ, ꯉꯥꯏꯈꯨꯑꯣ, ꯄꯨꯟꯅ ꯆꯠꯃꯤꯟꯅꯁꯤ ꯀꯩꯅꯣ? ꯀꯩꯒꯤꯅꯣ ꯄ꯭ꯔꯞ ꯄ꯭ꯔꯞ ꯆꯠꯈꯤꯗꯣ?" ꯁꯤꯃꯥꯒ ꯆꯠꯃꯤꯟꯅꯔꯤꯕ ꯃꯃꯥꯟꯅꯕꯤꯁꯤꯡꯗꯨꯅ, "ꯑꯠꯆꯥ, ꯁꯤ ꯅꯨꯄꯤꯁꯤ ꯀꯩꯅꯣ ꯃꯥꯅ ꯇꯧꯔꯤꯁꯤ?" ꯁꯤꯃꯥꯅ ꯀꯧꯕ ꯈꯣꯟꯖꯦꯜꯗꯨ ꯇꯥꯕꯗ ꯁ꯭ꯌꯥꯝꯅ ꯑꯣꯟꯊꯣꯔꯛꯏ꯫ "ꯃꯁꯤꯒꯤ ꯁꯣꯅꯣꯁꯦ ꯑꯃꯨꯛ ꯑꯣꯏꯔꯝꯃꯅꯤ꯫ ꯀꯩ ꯅꯨꯄꯤꯅꯣ ꯈꯪꯗꯦ ꯃꯤ꯫ ꯃꯃꯥꯟꯅꯕꯤ ꯃꯌꯥꯝ ꯆꯠꯃꯤꯟꯅꯔꯤꯁꯤ ꯁꯨꯝ ꯆꯠꯀꯦꯗꯤ ꯍꯥꯏꯗꯗꯅ ꯅꯪꯅ ꯅꯅꯥꯛꯇ ꯁꯨꯝ ꯏꯟꯅꯅꯤꯡꯉꯤꯁꯤ ꯄꯣꯛꯂꯛꯄꯗ ꯅꯨꯄꯥ ꯃꯅꯥꯛꯇ ꯂꯩꯌꯣꯅ ꯏꯔꯛꯄ꯭ꯔꯥ ꯈꯪꯗꯦꯕꯁꯦ꯫ ꯄꯤꯕꯥꯔꯦꯜ, ꯑꯁ, ꯑꯩꯁꯨ ꯌꯥꯝ ꯍꯩꯅꯗꯦ꯫ ꯆꯍꯤ 2-3 ꯁꯨꯔꯕꯅꯤ꯫" ꯁ꯭ꯌꯥꯝꯅ, "ꯚꯥꯏ, ꯉꯥꯏꯒꯨꯝꯁꯤꯀꯣ, ꯁꯨꯝ ꯆꯠꯂꯁꯤ, ꯍꯟꯅ ꯌꯦꯡꯒꯨꯝꯁꯤꯀꯣ꯫" ꯄꯤꯕꯥꯔꯦꯜ, "ꯑꯁ, ꯅꯨꯡꯉꯥꯏꯔꯣꯏ ꯚꯥꯏ, ꯄꯨꯟꯅ ꯆꯠꯈ꯭ꯔꯁꯤ ꯉꯁꯤꯒꯤꯗꯤ, ꯍꯌꯦꯡꯗꯒꯤ ꯆꯠꯃꯤꯟꯅꯗꯅꯕ ꯍꯥꯏꯔꯁꯤ꯫ ꯌꯧꯁꯨ ꯌꯧꯁꯤꯜꯂꯛꯑꯦ ꯇꯧꯔꯤꯁꯤ ꯌꯦꯡꯉꯨ꯫" ꯁꯤꯃꯥ ꯁꯣꯔ ꯍꯣꯕꯦ ꯍꯣꯕꯦ ꯍꯣꯜꯂꯒ ꯍꯥꯏꯔꯛꯏ, "ꯀꯩꯅꯣ, ꯉꯥꯏꯈꯣ ꯍꯥꯏꯔꯒ ꯀꯔꯤꯒꯤ ꯄ꯭ꯔꯞ ꯄ꯭ꯔꯞ ꯆꯠꯂꯤꯅꯣ? ꯅꯅꯥꯗꯣ ꯄꯪꯕ꯭ꯔꯣ? ꯉꯥꯏꯗ꯭ꯔꯤꯗꯣ ꯀꯩꯒꯤꯅꯣꯕ?" ꯄꯤꯕꯥꯔꯦꯜ, "ꯁꯨꯝ ꯇꯞꯅ ꯇꯞꯅ ꯆꯠꯄꯅꯤꯗ, ꯀꯩ ꯂꯩꯔꯒꯦ? ꯆꯠꯃꯤꯟꯅꯁꯤ ꯍꯥꯏꯕꯨ꯫ ꯅꯃꯥꯟꯅꯕꯤ ꯃꯌꯥꯝꯁꯨ ꯌꯥꯎꯔꯤ, ꯄꯨꯟꯅ ꯆꯠꯃꯤꯟꯅꯧ ꯌꯥꯗ꯭ꯔꯣ?" ꯁ꯭ꯌꯥꯝ, "ꯍꯥꯏꯒꯨꯝꯗꯅ ꯁꯤꯃꯥ, ꯅꯪꯁꯨ ꯅꯃꯥꯟꯅꯕꯤ ꯃꯌꯥꯝꯗꯨꯒ ꯆꯠꯂꯗꯤ ꯐꯗꯧꯕ, ꯅꯨꯄꯥ ꯑꯩꯈꯣꯏꯒ ꯆꯠꯃꯤꯟꯅꯗ꯭ꯔꯁꯨ꯫ ꯃꯣꯏ ꯂꯥꯛꯇꯕ ꯅꯨꯃꯤꯠꯇꯨ ꯑꯣꯏꯗꯤ ꯐꯕ, ꯃꯤꯅ ꯑꯃꯨꯛ ꯚꯥꯞꯀ ꯁꯦꯔꯥꯟ ꯇꯨꯔꯥꯟ ꯈꯟꯗꯅꯕ꯫" ꯁꯤꯃꯥ, "ꯍꯦ, ꯀꯩꯁꯨ ꯈꯜꯂꯣꯏꯍꯦ꯫ ꯑꯩ ꯅꯪꯒ ꯆꯠꯃꯤꯟꯅꯕꯁꯦ, ꯑꯩꯒ ꯅꯪꯒ ꯆꯠꯃꯤꯟꯅꯁꯦ ꯍꯥꯏꯕ꯭ꯔꯣ? ꯄꯤꯕꯥꯔꯦꯜꯒ ꯍꯥꯏꯕꯅꯤ꯫" ꯄꯤꯕꯥꯔꯦꯜꯗ ꯑꯃꯨꯛ ꯑꯣꯟꯁꯤꯜꯂꯒ, "ꯀꯩꯁꯨꯝꯕꯨꯗꯤ ꯂꯩꯇꯦꯗ, ꯁꯨꯝ ꯆꯠꯃꯤꯟꯅꯅꯤꯡꯕꯩ ꯇꯧꯕꯅꯤ꯫ ꯂꯩꯀꯥꯏꯁꯨ ꯄꯨꯟꯕꯗꯨꯗ ꯏꯃꯥꯟꯅꯕꯤꯁꯤꯡꯗ ꯂꯝꯈꯥꯏꯗ ꯂꯣꯏꯅ ꯈꯥꯏꯅꯔꯅꯤ, ꯑꯗꯨꯒꯤ ꯏꯊꯟꯇ ꯆꯠꯄꯗꯣ ꯅꯨꯡꯉꯥꯏꯇ ꯇꯧꯕꯅꯤ꯫" ꯄꯤꯕꯥꯔꯦꯜ, "ꯍꯣꯏ, ꯑꯗꯣ ꯑꯣꯏꯔꯁꯨ ꯍꯌꯦꯡꯗꯩ ꯃꯣꯏꯒ ꯆꯠꯃꯤꯟꯅꯧ꯫ ꯅꯃꯥꯟꯅꯕꯤ ꯃꯌꯥꯝꯅ ꯐꯠꯇꯅ ꯈꯟꯒꯅꯤ, ꯅꯪꯕꯨ ꯂꯥꯟꯅ ꯈꯟꯕꯤꯈꯤꯅꯤ꯫" ꯁꯤꯃꯥꯅ ꯊꯧꯁꯥꯗꯅ, "ꯈꯟꯅꯤꯡꯕ ꯈꯟꯁꯅꯨ, ꯍꯥꯏꯅꯤꯡꯕ ꯍꯥꯏꯖꯁꯅꯨ, ꯅꯪꯒꯕꯨ ꯆꯠꯃꯤꯟꯅꯔꯗꯤ ꯑꯩꯒꯤꯗꯤ ꯑꯀꯥꯏꯕ ꯀꯩꯁꯨ ꯂꯩꯇꯦ꯫" ꯁ꯭ꯌꯥꯝ, "ꯀꯩꯅꯣ ꯑꯃꯨꯛ ꯆꯠ ꯆꯠꯅ ꯃꯪꯉꯤꯁꯤꯅ? ꯀꯔꯤ ꯑꯃꯨꯛ ꯈꯜꯂꯤꯖꯥꯠꯅꯣ? ꯁꯤꯕꯨ ꯉꯥꯎꯖꯥꯠꯂꯣ? ꯅꯠꯇ꯭ꯔꯒ ꯁꯥꯔꯩꯒ ꯂꯩꯕꯖꯥꯠꯂꯣ? ꯁꯤꯃꯥ, ꯑꯣ ꯁꯤꯃꯥ꯫" ꯁꯤꯃꯥ ꯈꯪ, "ꯑꯦ, ꯑꯩꯗꯤ ꯀꯩꯁꯨ ꯀꯥꯏꯗꯦꯗ꯫" ꯄꯤꯕꯥꯔꯦꯜ, ꯀꯩꯗꯧꯔꯒꯦ ꯅꯪꯕꯨ? ꯑꯗꯨꯒ ꯀꯩꯅꯣ ꯀꯩꯁꯨ ꯀꯥꯏꯗꯦ ꯍꯥꯏꯕꯣ? ꯁꯤꯃꯥ, ꯁꯤꯃꯥ, ꯑꯩꯁꯦ ꯀꯩꯁꯨꯝ ꯇꯧꯗꯦꯗ꯫ ꯕꯤꯕꯥꯔꯦ, ꯑꯗꯣ ꯍꯌꯦꯡꯗꯒꯤꯗꯤ ꯅꯪ ꯃꯣꯏꯒ ꯆꯠꯂꯨꯀꯣ꯫ ꯁꯤꯃꯥ, ꯑꯗꯨꯝ ꯆꯠꯃꯤꯟꯅꯁꯤ, ꯃꯣꯏ ꯀꯩꯁꯨ ꯈꯜꯂꯣꯏ꯫ ꯑꯁꯨꯝ ꯋꯥꯔꯤ ꯁꯥꯟꯅ ꯁꯥꯟꯅ ꯂꯥꯛꯄꯅ ꯁ꯭ꯌꯥꯝꯒꯤ ꯌꯨꯝ ꯌꯧꯔꯛꯂꯝꯃꯤ꯫ ꯁꯤꯃꯥ ꯌꯥꯝ ꯍꯔꯥꯎꯅ ꯋꯥꯔꯤ ꯁꯥꯕ ꯐꯪꯒꯅꯤ ꯈꯟꯗꯨꯅ ꯁ꯭ꯌꯥꯝꯗ ꯑꯁꯨꯝꯅ ꯍꯥꯏꯔꯛꯂꯝꯃꯤ, "ꯁ꯭ꯌꯥꯝ, ꯂꯩꯍꯧꯔꯣꯅꯦ ꯑꯗꯨꯗꯤ, ꯅꯣꯏ ꯌꯨꯝꯁꯨ ꯌꯧꯔꯕꯅꯤꯅ ꯏꯕꯥꯅꯤꯃꯨꯛ ꯆꯠꯂꯨꯈꯤꯒꯦ꯫" ꯁꯤꯃꯥꯒꯤ ꯋꯥꯍꯩꯗꯨꯗ ꯁ꯭ꯌꯥꯝꯒꯤ ꯋꯥꯈꯜꯗ ꯑꯥꯏꯗꯤꯌꯥ ꯑꯃ ꯂꯥꯛꯂꯝꯃꯤ, ꯑꯗꯨꯒ ꯑꯁꯨꯝꯅ ꯈꯨꯝꯂꯛꯂꯝꯃꯤ, ꯁ꯭ꯌꯥꯝ, "ꯑꯦ, ꯀꯥꯎꯏꯍꯦ ꯚꯥꯏ, ꯅꯪ ꯑꯩꯈꯣꯏ ꯃꯃꯥꯅ ꯑꯝꯇ ꯆꯪꯃꯤꯟꯅꯔꯛꯑꯣꯅ ꯉꯁꯥꯏ ꯍꯥꯏꯍꯧꯕꯅꯤ, ꯋꯥꯔꯤꯁꯨ ꯁꯥꯗꯧ ꯂꯩ, ꯀꯩ ꯀꯩꯅꯣ ꯈꯔꯁꯨ ꯄꯤꯅꯤ ꯍꯥꯏꯕꯅꯤ꯫ ꯑꯗꯣ ꯁꯤꯃꯥ ꯅꯪ ꯁꯥꯎ ꯌꯥꯗꯦꯍꯦ, ꯃꯥꯁꯦ ꯑꯩꯈꯣꯏꯗ ꯉꯥꯏꯍꯥꯛ ꯂꯩꯍꯧꯈꯤꯗꯣꯔꯤ, ꯑꯗꯨꯅ ꯅꯪ ꯆꯠꯂꯝꯃꯣꯀꯣ", ꯌꯥꯝ ꯀꯔꯦꯝꯅꯅ ꯍꯥꯏꯔꯛꯂꯝꯃꯤ꯫ ꯁ꯭ꯌꯥꯝꯒꯤ ꯃꯑꯣꯡꯗꯨ ꯈꯪꯖꯗꯕ ꯄꯤꯕꯥꯔꯦꯜꯗꯤ ꯑꯁꯦꯡꯕ ꯑꯣꯏꯔꯕꯣꯏ ꯈꯟꯗꯨꯅ, ꯄꯤꯕꯥꯔꯦꯜ, "ꯑꯁꯦꯡꯕꯔꯣ ꯚꯥꯏ? ꯀꯩ ꯑꯣꯏꯖꯥꯠꯅꯣ?" "ꯍꯣꯏ, ꯑꯗꯨꯗꯤ ꯁꯤꯃꯥ ꯅꯪ ꯈꯔ ꯍꯥꯜꯂꯝꯃꯣꯀꯣ, ꯑꯩ ꯉꯥꯏꯍꯥꯛ ꯂꯩꯍꯧꯈꯤꯒꯦ ꯁ꯭ꯌꯥꯝ ꯍꯣꯏꯗ꯫" ꯁꯤꯃꯥ ꯁꯥꯒꯠꯂꯨꯕ ꯑꯁꯥ ꯃꯌꯥꯝꯗꯨ ꯅꯤꯡꯈꯥꯏꯈꯤꯕꯒꯨꯝ ꯌꯥꯝ ꯅꯨꯡꯉꯥꯏꯇꯅ, "ꯍꯣꯏ, ꯑꯗꯨꯗꯤ ꯑꯩ ꯆꯠꯂꯨꯈꯤꯒꯦ, ꯂꯩꯍꯧꯔꯣ꯫" ꯑꯁꯨꯝꯅ ꯅꯨꯡꯉꯥꯏꯇ ꯅꯨꯡꯉꯥꯏꯇ ꯆꯨꯛꯇ ꯆꯨꯛꯇ ꯆꯠꯈꯤꯔꯝꯃꯤ ꯁ꯭ꯌꯥꯝ꯫ ꯃꯍꯥꯛꯁꯦ ꯍꯦꯛ ꯅꯨꯡꯁꯤꯔꯛꯇꯕ ꯁꯛꯁꯤꯒ, "ꯁ꯭ꯌꯥꯝ, ꯅꯌꯨꯝ ꯌꯧꯔꯕꯅꯤꯅ ꯂꯩꯍꯧꯔꯣ, ꯏꯕꯥꯅꯤ ꯑꯃꯨꯛ ꯆꯠꯂꯨꯈꯤꯒꯦ" ꯀꯥꯏꯅ ꯀꯦꯁꯟꯅꯔꯗꯅ, ꯏꯔꯥꯡ ꯌꯥꯝ ꯇꯧꯔꯗꯅ, ꯅꯨꯄꯤ ꯅꯠꯇꯒꯨꯝꯗ꯫ "ꯂꯥꯛꯑꯣ, ꯆꯪꯁꯦ, ꯑꯗꯨꯒ ꯆꯥꯛ ꯆꯥꯔꯒ ꯍꯟꯈ꯭ꯔꯣ ꯒ꯭ꯌꯥꯟ ꯇꯥꯅ꯫" ꯄꯤꯕꯥꯔꯦꯜ, "ꯀꯩꯅꯣ ꯅꯪꯕꯨ ꯃꯃꯥꯅ ꯄꯤꯅꯤ, ꯀꯩꯅꯣ ꯄꯤꯅꯤ, ꯋꯥꯔꯤꯁꯨ ꯁꯥꯅꯤ ꯍꯥꯏꯅ ꯍꯥꯏꯔꯛꯈꯤꯗꯥꯏꯅꯦ?" ꯁ꯭ꯌꯥꯝ, "ꯑꯁ, ꯄꯪꯈ꯭ꯔꯦ ꯅꯪꯁꯦ, ꯐꯥꯒꯤ ꯇꯧꯕꯅꯦ꯫ ꯃꯁꯤꯒꯤ ꯁꯤꯃꯥ ꯍꯥꯏꯕꯁꯦ ꯃꯁꯛꯁꯦ ꯅꯨꯡꯁꯤꯗꯗꯅ ꯑꯩꯅ ꯅꯪꯁꯦ ꯐꯥꯍꯧꯕ, ꯈꯪꯕ꯭ꯔꯥ? ꯃꯥꯒꯤ ꯃꯑꯣꯡꯗꯣ ꯌꯥꯝ ꯅꯨꯡꯁꯤꯔꯛꯇꯕ, ꯑꯗꯨꯒꯤ ꯑꯩꯅ ꯍꯥꯏꯖꯤꯟꯕ, ꯃꯥꯒ ꯆꯠꯃꯤꯟꯅꯗꯅꯕ ꯍꯥꯏꯗꯅ꯫ ꯍꯧꯖꯤꯛꯇꯤ ꯁꯣꯛꯑꯒ ꯃꯊꯟꯇ ꯆꯠꯈ꯭ꯔꯦꯗꯅ꯫ ꯁꯤ ꯌꯥꯝ ꯆꯠꯃꯤꯟꯅꯅꯤꯡꯉꯕꯣ?" ꯄꯤꯕꯥꯔꯦ, "ꯑꯁ, ꯑꯩꯗꯤ ꯑꯁꯦꯡꯕꯒ ꯃꯥꯜꯂꯨꯔꯦ꯫ ꯚꯥꯏ, ꯅꯪꯁꯨ ꯂꯥꯛꯑꯣ, ꯆꯪꯁꯦ, ꯑꯩꯁꯨ ꯊꯦꯡꯈ꯭ꯔꯅꯤ꯫" ꯁ꯭ꯌꯥꯝ, "ꯂꯥꯛꯑꯣ, ꯆꯪꯁꯦ, ꯄꯨꯟꯅ ꯆꯥꯃꯤꯟꯅꯈ꯭ꯔꯁꯤ꯫" ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯃꯤꯠꯅꯤ꯫ ꯅꯥꯝꯂꯤꯕ ꯅꯨꯡꯁꯤꯠꯅ ꯂꯤꯔꯤ ꯂꯤꯔꯤ ꯍꯨꯝꯂꯛꯇꯨꯅ ꯀꯣꯔꯧꯍꯟꯕ ꯃꯥꯕꯨ ꯌꯩꯈꯥꯏꯗꯨꯅ ꯇꯔꯪ ꯇꯔꯪꯕ ꯇꯁꯦꯡꯕ ꯁꯅꯥ ꯃꯆꯨꯒꯤ ꯃꯁꯦꯛ ꯃꯉꯥꯜꯗ ꯑꯁꯦꯡꯕ ꯐꯤꯖꯣꯜ ꯁꯦꯠꯇꯨꯅ ꯑꯌꯨꯛꯀꯤ ꯙꯨꯞ ꯊꯥꯎꯃꯩ ꯊꯥꯟꯗꯨꯅ ꯃꯉꯥꯡ ꯏꯕꯨꯙꯧ ꯈꯨꯔꯨꯝꯖꯔꯤ ꯄꯤꯕꯥꯔꯦꯜꯒꯤ ꯃꯃꯥ ꯄꯨꯔꯅꯤꯃꯥ꯫ ꯅꯥꯀꯟ ꯑꯃꯔꯣꯝꯗ ꯃꯄꯥ ꯏꯕꯨꯡꯉꯣ ꯁꯨꯔꯆꯟꯗ꯭ꯔꯁꯨ ꯑꯌꯨꯛꯀꯤ ꯋꯥꯀꯤꯡ ꯆꯠꯂꯨꯕ ꯍꯜꯂꯛꯇꯨꯅ ꯊꯣꯡꯒꯥꯜꯗꯒꯤ ꯈꯕꯔ ꯑꯃ ꯄꯥꯏꯗꯨꯅ ꯉꯥꯡ ꯉꯥꯡꯗꯨꯅ ꯆꯪꯂꯛꯏ꯫ ꯁ꯭ꯌꯥꯝ: ꯌꯥꯔꯔꯣꯏ, ꯌꯥꯔꯔꯣꯏ, ꯂꯩꯕꯥꯛꯁꯦ ꯁꯨꯃꯥꯏꯅ ꯁꯨꯝ ꯇꯧꯗꯅ ꯄꯨꯡꯃꯥꯡ ꯃꯥꯡꯒꯗꯕꯅꯤ꯫ ꯑꯗꯨꯗ ꯑꯗꯨ ꯇꯧꯔꯦ, ꯑꯗꯥꯗ ꯑꯗꯨ ꯇꯧꯔꯦ ꯍꯥꯏꯗꯅ ꯁꯨꯝ ꯂꯩꯔꯅꯤ꯫ ꯑꯆꯧꯕꯁꯨ ꯑꯗꯨ ꯃꯉꯥꯏ, ꯃꯆꯥꯁꯨ ꯑꯗꯨ ꯃꯉꯥꯏ, ꯆꯞ ꯍꯦꯛ ꯃꯥꯟꯅꯩ꯫ ꯂꯨꯒꯗꯧꯔꯤ ꯍꯤꯡꯕꯁꯦ ꯂꯝꯗꯝꯁꯤꯗ꯫ ꯂꯩꯕꯨ ꯂꯩꯅꯤꯡꯗ꯭ꯔꯦꯗ, ꯀꯗꯥꯏꯗꯅꯣꯝ ꯆꯠꯂꯒ ꯏꯪꯅ ꯆꯤꯛꯅ ꯂꯩꯔꯨꯕꯅꯕꯨ ꯐꯔꯅꯤ ꯇꯧꯔꯤꯁꯦ꯫ ꯄꯨꯔꯅꯤꯃꯥ: ꯑꯣ, ꯀꯔꯤꯅꯣ? ꯋꯥꯀꯤꯡ ꯆꯠꯈ꯭ꯔꯒ ꯉꯥꯡ ꯉꯥꯡꯗꯅ ꯍꯜꯂꯛꯏꯁꯤꯕꯣ? ꯀꯔꯤ ꯂꯥꯏ ꯑꯃꯨꯛ ꯎꯅꯔꯒꯦ ꯑꯌꯨꯛ ꯑꯉꯟꯕꯁꯤꯗ, ꯅꯣꯡ ꯍꯦꯛ ꯉꯥꯟꯕꯒ? ꯁꯨꯔꯆꯟꯗ꯭ꯔ: ꯑꯣ, ꯏꯃꯥ ꯂꯩꯕꯥꯛꯁꯤ ꯃꯥꯡꯒꯗꯧꯔꯦ ꯇꯧꯔꯤꯁꯤ꯫ ꯃꯤꯋꯥ ꯉꯥꯡꯕꯅ ꯃꯔꯣꯜ ꯑꯃ ꯀꯜꯂꯤꯕ, ꯃꯁꯥ ꯃꯁꯥꯒꯤ ꯑꯁꯣꯏꯕꯗꯤ ꯍꯦꯛ ꯌꯦꯡꯗꯦ꯫ ꯑꯗꯨ ꯑꯗꯥꯒꯤ ꯃꯤ ꯑꯁꯣꯏꯕꯗ ꯊꯤꯗꯅꯗ ꯂꯩ꯫ ꯆꯤꯇ꯭ꯔꯒꯨꯞꯇ ꯃꯌꯥꯝꯁꯤꯅ ꯃꯁꯥꯒꯤ ꯊꯕꯛꯇꯤ ꯂꯩꯇ꯭ꯔꯕꯅꯤꯅ ꯃꯤꯒꯤ ꯃꯤꯋꯥ ꯉꯥꯡꯕꯅ ꯐꯅꯔꯤꯕ꯫ ꯄꯨꯔꯅꯤꯃꯥ: ꯑꯣ, ꯑꯗꯨꯕꯨ ꯀꯩꯗꯧꯔꯒꯦꯕ? ꯀꯅꯥꯅ ꯀꯔꯤ ꯑꯃꯨꯛ ꯍꯥꯏꯔꯛꯂꯒꯦ? ꯃꯣꯏ ꯄꯥꯕꯨꯡꯅ ꯑꯗꯨ ꯌꯥꯝ ꯁꯥꯎꯔꯤꯗꯨꯕꯨ ꯀꯅꯥꯅ ꯀꯔꯤ ꯑꯃꯨꯛ ꯍꯥꯏꯖꯤꯜꯂꯛꯑꯒꯦ? ꯁꯨꯔꯆꯟꯗ꯭ꯔ: ꯇꯨ, ꯁꯤ ꯌꯦꯡꯉꯨ, ꯈꯕꯔꯗ꯫ ꯈꯕꯔꯗꯨ ꯄꯨꯔꯅꯤꯃꯥꯗ ꯄꯤ꯫ ꯄꯨꯔꯅꯤꯃꯥꯁꯨ ꯈꯕꯔꯗꯨ ꯂꯧꯔꯒ ꯄꯥꯏ, ꯑꯗꯨꯒ ꯋꯥ ꯍꯥꯏꯔꯛꯏ꯫ ꯄꯨꯔꯅꯤꯃꯥ: ꯐꯠꯁꯨ ꯐꯠꯇꯦꯗ ꯂꯩꯕꯥꯛꯁꯤ, ꯑꯁꯨꯛ ꯐꯈ꯭ꯔꯕ ꯑꯉꯥꯡꯗꯨ ꯍꯦꯛꯇ ꯀꯔꯤꯁꯨ ꯇꯧꯕ ꯉꯝꯃꯣꯏ, ꯀꯅꯥ ꯂꯩꯇꯦ ꯍꯥꯏꯗꯅ ꯌꯥꯔꯅꯤ ꯃꯇꯥꯒꯨꯝ꯫ ꯑꯁ, ꯅꯨꯡꯉꯥꯏꯈꯤꯗ꯭ꯔꯦꯗ ꯕꯦꯝꯃꯗꯣ꯫ ꯁꯨꯔꯆꯟꯗ꯭ꯔ: ꯑꯗꯨꯅꯤ ꯍꯥꯏꯁꯤ, ꯁꯃꯥꯖꯁꯤꯗ ꯅꯨꯄꯤꯕꯨ ꯇꯣꯜꯂꯤ ꯍꯥꯏꯅ ꯈꯜꯂꯤꯕꯁꯦ ꯅꯨꯄꯤ ꯅꯣꯏꯅꯅꯤ꯫ ꯅꯨꯄꯤꯅ ꯅꯨꯄꯤꯕꯨ ꯏꯀꯥꯏ ꯈꯨꯝꯅꯗ꯭ꯔꯕꯗꯤ ꯅꯨꯄꯥꯅꯗꯤ ꯀꯔꯤ ꯑꯣꯏꯅ ꯈꯟꯒꯅꯤ? ꯑꯐꯕ ꯁꯃꯥꯖ ꯑꯃ ꯑꯣꯏꯅꯕ ꯍꯣꯠꯅꯕꯗ ꯑꯐꯕ ꯅꯨꯄꯤ ꯌꯥꯝꯅ ꯃꯊꯧ ꯇꯥꯏ꯫ ꯑꯗꯨꯕꯨ ꯉꯁꯤꯒꯤ ꯁꯃꯥꯖꯁꯤꯗꯗꯤ ꯀꯗꯥꯏ ꯑꯐꯕ ꯅꯨꯄꯤꯕꯨ ꯀꯗꯥꯏꯅꯣꯕ? ꯑꯝꯇ ꯍꯦꯛ ꯂꯩꯇꯦ꯫ ꯅꯨꯄꯤꯅ ꯅꯨꯄꯤꯕꯨ ꯍꯟꯊꯅ ꯌꯦꯡꯕꯤ, ꯑꯣꯠꯄꯤ ꯅꯩꯕꯤꯕ, ꯑꯩꯈꯣꯏꯕꯨ ꯀꯟꯈꯠꯄꯤꯕ, ꯌꯣꯛꯄꯤꯕꯒꯤ ꯃꯍꯨꯠꯇ ꯇꯥꯊꯤ ꯇꯥꯑꯣꯏꯅ ꯀꯩꯁꯨ ꯂꯩꯇꯅ ꯑꯃꯒꯤꯁꯨ ꯃꯈꯣꯏꯕꯨ ꯍꯦꯛꯇ ꯌꯦꯡꯊꯤ꯫ ꯃꯁꯤꯗꯅꯤ ꯅꯣꯡꯃ ꯀꯥꯡꯗꯅ ꯑꯗꯨꯗ ꯁꯤꯍꯧꯔꯦ, ꯅꯨꯄꯤꯒꯤ ꯏꯀꯥꯏ ꯈꯨꯝꯅꯕ ꯃꯥꯡꯍꯜꯂꯝꯃꯦ, ꯃꯅꯦꯝꯕꯣꯛꯅ ꯍꯥꯠꯂꯦ, ꯃꯄꯨꯔꯣꯏꯕꯅ ꯑꯣꯠꯄꯤꯔꯦ, ꯑꯗꯨ ꯑꯗꯥ ꯇꯧꯔꯦ, ꯑꯗꯥ ꯇꯧꯔꯦ, ꯃꯌꯥꯝ ꯄꯥꯎꯆꯦꯗ ꯃꯌꯥꯝ ꯑꯃ, ꯈꯕꯔꯗ, ꯔꯦꯗꯤꯑꯣꯗ, ꯇꯦꯂꯤꯚꯤꯖꯟꯗ ꯃꯌꯥꯝ ꯌꯥꯎꯔꯤꯕꯁꯤ꯫ ꯄꯨꯔꯅꯤꯃꯥ: ꯆꯨꯝꯃꯤ, ꯃꯣꯏ ꯄꯥꯕꯨꯡꯅ ꯍꯥꯏꯔꯤꯕ ꯃꯌꯥꯝꯗꯣ ꯃꯨꯟꯅ ꯊꯤꯖꯤꯜꯂꯨꯔꯕꯗꯤ ꯃꯤꯅ ꯃꯤ ꯑꯣꯏꯅ ꯎꯔꯛꯇꯕ, ꯁꯥ ꯉꯥꯒꯤ ꯋꯥꯈꯜ ꯆꯦꯜꯂꯛꯄ ꯂꯤꯆꯠꯇꯣ ꯆꯠꯅꯔꯛꯄꯗꯒꯤ ꯉꯁꯤ ꯊꯣꯛꯂꯤꯕ ꯃꯌꯥꯝꯁꯦ꯫ ꯁꯤꯗꯕꯨ ꯀꯗꯥꯏꯗꯒꯤ ꯏꯪꯅ ꯆꯤꯛꯅ ꯄꯥꯟꯕꯅꯣ? ꯌꯥꯝ ꯊꯣꯛꯂꯛꯈꯤꯅꯤ꯫ ꯁꯨꯔꯆꯟꯗ꯭ꯔ: ꯃꯁꯤꯗꯅꯤꯅꯦ ꯃꯃꯥ, ꯑꯩꯅ ꯂꯩꯖꯅꯤꯡꯗ꯭ꯔꯦ ꯍꯥꯏꯁꯤ꯫ ꯀꯗꯥꯏꯗꯅꯣꯃ ꯆꯠꯂꯒ ꯏꯪꯅ ꯆꯤꯛꯅ ꯂꯩꯔꯨꯕꯅ ꯐꯔꯗ꯭ꯔꯥ ꯈꯜꯂꯛꯑꯦ ꯋꯥꯈꯜꯁꯤ, ꯑꯁꯨꯛ ꯐꯠꯇ꯭ꯔꯕ ꯂꯝꯗꯝꯁꯤꯗ꯫ ꯄꯨꯔꯅꯤꯃꯥ: ꯍꯣꯏ, ꯐꯔꯦꯁꯦ ꯃꯣꯏ ꯄꯥꯕꯨꯡ, ꯇꯣꯛꯑꯁꯤ꯫ ꯃꯤꯒꯤ ꯃꯔꯥꯏꯕꯛꯇ ꯑꯁꯨꯝ ꯊꯣꯛꯎ ꯊꯝꯂꯝꯕꯅꯅꯤ꯫ ꯍꯣꯔꯦꯟ ꯆꯠꯂꯒ ꯀꯃꯥꯏ ꯇꯧꯔꯤꯅꯣ ꯍꯥꯏꯅ ꯑꯃꯨꯛ ꯍꯪꯉꯨꯔꯁꯤ꯫